ꯊꯥ ꯑꯁꯤꯒꯤ 38ꯗꯒꯤ ꯃꯊꯪ ꯊꯥꯒꯤ 3 ꯐꯥꯎꯕ ꯀꯦꯔꯂꯥꯒꯤ THRISSURꯗ ꯄꯥꯡꯊꯣꯛꯀꯗꯧꯔꯤꯕ 3ꯔꯛ ꯁꯨꯕ ꯅꯦꯁꯅꯦꯜ ꯃꯥꯁꯇꯔ ꯑꯦꯊ꯭ꯂꯦꯇꯤꯛꯁ ꯆꯦꯝꯄꯤꯌꯟꯁꯤꯞꯇ ꯁꯔꯨꯛ ꯌꯥꯒꯗꯕ ꯃꯅꯤꯄꯨꯔꯒꯤ ꯁꯥꯟꯅꯔꯣꯏꯁꯤꯡꯒꯤ ꯇꯤꯝ ꯁꯔꯠ ꯉꯁꯤ ꯌꯦꯟꯊꯣꯛꯈ꯭ꯔꯦ꯫ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯀꯤ ꯄ꯭ꯔꯦꯛꯇꯤꯁ ꯒ꯭ꯔꯥꯎꯟꯗ ꯄꯥꯡꯊꯣꯛꯈꯤꯕ ꯑꯆꯝꯕ ꯊꯧꯔꯝ ꯑꯗꯨꯗ ꯃꯅꯤꯄꯨꯔꯒꯤ ꯇꯤꯝ ꯁꯔꯠꯀꯤ ꯃꯇꯦꯡ ꯄꯤꯔꯛꯈꯤꯕ ꯀꯜꯆꯔꯦꯜ ꯑꯦꯟड ꯏꯟꯗꯤꯖꯤꯅꯁ ꯐꯣꯛ ꯂꯤꯔꯤꯁꯤꯁ MM ꯏꯟꯗ꯭ꯔꯖꯤꯠꯅ ꯑꯊꯣꯏꯕ ꯃꯤꯊꯨꯡꯂꯦꯟ ꯑꯣꯏꯅ ꯁꯔꯨꯛ ꯌꯥꯈꯤ꯫ ꯊꯧꯔꯝ ꯑꯗꯨꯗ MM ꯏꯟꯗ꯭ꯔꯖꯤꯠꯅ ꯃꯅꯤꯄꯨꯔ ꯆꯦꯝꯄꯤꯌꯟꯁꯤꯞ ꯑꯁꯤꯗ ꯃꯅꯤꯄꯨꯔꯒꯤ ꯃꯍꯨꯠ ꯁꯤꯟꯗꯨꯅ ꯁꯔꯨꯛ ꯌꯥꯔꯨꯒꯗꯕ ꯁꯥꯟꯅꯔꯣꯏꯁꯤꯡꯗ ꯃꯅꯤꯄꯨꯔ ꯇꯤꯝꯒꯤ ꯐꯨꯔꯤꯠ ꯈꯨꯠꯁꯤꯟꯅꯕꯒ ꯂꯣꯏꯅꯅ ꯆꯦꯝꯄꯤꯌꯟꯁꯤꯞ ꯑꯁꯤꯗ ꯃꯅꯤꯄꯨꯔꯒꯤ ꯇꯤꯝꯅ ꯃꯥꯏ ꯄꯥꯛꯂꯛꯅꯕ ꯌꯥꯏꯐ ꯊꯧꯖꯥꯜ ꯄꯤꯈꯤ꯫ ꯄꯟꯕ ꯌꯥꯕꯗꯤ ꯅꯦꯁꯅꯦꯜ ꯃꯥꯁꯇꯔꯁ ꯑꯦꯊ꯭ꯂꯦꯇꯤꯛ ꯑꯦꯁꯣꯁꯤꯌꯦꯁꯟꯅ ꯁꯤꯟꯗꯨꯅ ꯀꯦꯔꯂꯥꯗ ꯄꯥꯡꯊꯣꯛꯀꯗꯧꯔꯤꯕ ꯆꯦꯝꯄꯤꯌꯟꯁꯤꯞ ꯑꯁꯤꯗ ꯃꯅꯤꯄꯨꯔꯗꯒꯤ ꯑꯣꯐꯤꯁꯤꯌꯦꯜ 4 ꯌꯥꯎꯅ ꯇꯣꯉꯥꯟ-ꯇꯣꯉꯥꯟꯕ ꯆꯍꯤ ꯀꯥꯡꯂꯨꯞꯁꯤꯡꯒꯤ ꯅꯨꯄꯤ ꯑꯃꯗꯤ ꯅꯨꯄꯥ ꯁꯥꯟꯅꯔꯣꯏ 118ꯅ ꯁꯔꯨꯛ ꯌꯥꯔꯤ ꯍꯥꯏꯔꯤ꯫